ꯃꯌꯥꯝ ꯉꯁꯤꯅ ꯑꯩꯈꯣꯏ ꯀꯁꯥꯔ ꯀꯝꯔꯪꯘꯥꯒꯤ ꯊꯥꯕꯜꯅꯤ ꯃꯇꯝ ꯀꯨꯏꯅꯗꯒꯤ ꯁꯤꯜꯂꯕꯅꯦꯕ ꯑꯗꯣ ꯌꯥꯗ ꯇꯧꯅ ꯉꯁꯤꯁꯦ ꯆꯣꯡꯕ ꯇꯥꯔꯦ ꯃꯌꯥꯝ ꯚꯤꯗꯤꯑꯣꯁꯤ ꯂꯣꯏꯔ ꯌꯦꯡꯕꯤꯌꯣ ꯃꯤ ꯈꯨꯆꯤꯟꯁꯤ ꯌꯦꯡꯉꯣ ꯃꯌꯥꯝ ꯑꯩ ꯑꯗꯨꯝ ꯎꯠꯂꯛꯑꯒꯦꯀꯣ ꯃꯌꯥꯝ ꯉꯁꯤꯗꯤ ꯀꯁꯥꯔ ꯀꯝꯔꯪꯘꯥ ꯊꯥꯕꯜꯅꯤ ꯌꯥꯝ ꯅꯨꯡꯉꯥꯏꯅꯤ ꯍꯥꯏꯅ ꯈꯜꯂꯦ ꯂꯩꯁꯥꯕꯤꯁꯨ ꯌꯥꯝꯃꯦꯕ ꯌꯦꯡꯉꯣ ꯑꯗꯨ ꯃꯇꯝꯗ ꯑꯩꯈꯣꯏ ꯅꯨꯄꯥ ꯃꯆꯥꯁꯤꯡ ꯆꯪꯗꯨꯅ ꯊꯥꯕꯜ ꯆꯣꯡꯕꯤꯅꯕ ꯍꯥꯏꯖꯕ ꯈꯪꯖꯔꯤ
wadrabo. Salah. Cái nữa. Trong yang acung dia. Lại cái năm cái tàu ya đi. Apa itu dia? Yang ngau.